ꯅꯝꯃꯁꯤꯔꯥ? ꯅꯝꯃꯁꯤꯔꯥ? ꯀꯔꯤ ꯅꯨꯃꯤꯠꯇꯒꯤ ꯐꯤꯂꯝ ꯀꯨꯝꯕ ꯇꯣꯛꯄꯤꯔꯒꯦ ꯍꯥꯏꯔꯤꯁꯤꯕꯣ? ꯑꯩ, ꯅꯝꯃꯁꯤꯔꯥ? ꯑꯩ, ꯅꯝꯃꯁꯤꯔꯥ? ꯅꯝꯃꯁꯤꯔꯥ? ꯍꯦꯔꯣ ꯂꯥꯛꯇ꯭ꯔꯤ꯫ ꯑꯁ! ꯑꯩ ꯍꯦꯔꯣ ꯂꯥꯛꯇ꯭ꯔꯤ꯫ ꯇꯧꯔꯗꯧꯅꯤ, ꯇꯧꯔꯗꯧꯅꯤ, ꯇꯧꯔꯗꯧꯅꯤ꯫ ꯑꯩ ꯅꯨꯄꯤ ꯊꯤꯔꯝꯅꯦ꯫ ꯅꯪ ꯅꯨꯄꯤ ꯊꯤꯔꯦ? ꯑꯅꯤ꯫ ꯑꯅꯤ ꯊꯤꯔꯝꯃꯕ? ꯑꯩꯈꯣꯏꯅ ꯑꯃꯐꯥꯎ ꯐꯪꯗ꯭ꯔꯤ꯫ ꯑꯩꯈꯣꯏ ꯐꯤꯂꯝ ꯀꯨꯝꯃꯣꯏꯌꯦ꯫ ꯑꯩꯈꯣꯏ ꯐꯤꯂꯝ ꯀꯨꯝꯃꯣꯏ ꯍꯥꯏꯔꯤꯅꯦ꯫ ꯍꯩ, ꯍꯩ, ꯊꯝꯈ꯭ꯔꯦꯅꯦ꯫ ꯑꯁ, ꯍꯥꯐ ꯕꯣꯏꯜ꯫ ꯑꯗꯣ ꯁꯦꯜ ꯈꯔ ꯄꯤꯔꯗꯤꯅꯦ, ꯌꯥꯅꯤ꯫ ꯑꯦ, ꯑꯗꯨꯗꯤ ꯇꯥꯃꯣ, 5,000 ꯂꯩꯕꯗꯣ ꯄꯤꯊꯣꯛꯈ꯭ꯔꯁꯦ꯫ 5,000ꯗꯨ ꯂꯣꯏ ꯄꯤꯊꯣꯛꯈ꯭ꯔꯗꯤ ꯁꯨꯇꯤꯡꯁꯤꯗꯤ ꯑꯩ ꯈꯣꯡꯒ꯭ꯔꯥꯎ ꯐꯨꯔꯤꯠꯁꯤ ꯌꯣꯜꯂꯒ ꯃꯈꯥ ꯇꯥꯕꯗꯨ ꯅꯝꯁꯦ ꯍꯥꯏꯔꯣ? ꯑꯩ ꯐꯣꯟ ꯇꯧꯒꯦꯁꯦ꯫ ꯀꯅꯥꯗꯅꯣ ꯇꯧꯏꯗꯨꯕꯣ? ꯁꯤꯅ ꯅꯦꯒꯦꯇꯤꯚ ꯔꯣꯜ꯫ ꯅꯦꯒꯦꯇꯤꯚ ꯔꯣꯜꯗꯨ ꯂꯥꯛꯑꯗꯤꯅꯦ, ꯃꯥ ꯑꯗꯨꯝ ꯍꯦꯔꯣ ꯀꯨꯝꯍꯜꯂꯒꯦ ꯇꯧꯕ꯫ ꯑꯁ, ꯀꯩꯅꯣ ꯇꯧꯔꯤꯁꯤꯕꯣ? ꯀꯩꯅꯣ ꯇꯧꯔꯤꯁꯤꯕꯣ? ꯑꯥꯗꯒꯤ ꯑꯅꯤꯁꯤꯅꯕꯨ ꯀꯔꯤꯅꯣ ꯇꯧꯔꯤꯁꯤꯅ? ꯃꯕꯥꯅꯤ ꯇꯧꯔꯤꯁꯤ ꯀꯔꯤꯅꯣ ꯑꯩ ꯈꯪꯗ꯭ꯔꯦꯕ꯫ ꯑꯁ, ꯏꯆꯟ ꯅꯨꯄꯥꯗꯨꯅ ꯁꯤꯗ ꯑꯋꯥꯠ ꯑꯄꯥ ꯌꯦꯡꯅꯗꯅ ꯂꯩꯔꯦ꯫ ꯍꯦꯔꯣꯗꯨꯅ ꯂꯥꯛꯇ꯭ꯔꯤꯁꯤ ꯀꯃꯥꯏꯅ ꯇꯧꯗꯣꯏꯅꯣ ꯁꯤꯕꯣ? ꯑꯩꯁꯨ ꯉꯁꯥꯏꯗꯒꯤꯅꯤ ꯇꯧꯔꯤꯁꯦ꯫ ꯑꯁ! ꯅꯪ ꯅꯊꯟꯇ ꯑꯗꯨꯝ ꯇꯧꯍꯧꯔꯣꯀꯣ ꯅꯪ꯫ ꯅꯪ ꯅꯊꯟꯇ ꯑꯗꯨꯝ ꯇꯧꯍꯧꯔꯣ ꯅꯪ꯫ ꯅꯪ ꯅꯊꯟꯇ ꯇꯧꯍꯧꯔꯣꯀꯣ ꯅꯪ꯫ ꯍꯣꯏ, ꯑꯩꯁꯨ ꯌꯥꯅꯕ ꯇꯧꯔꯤꯁꯤꯅꯤ꯫ ꯑꯩꯒꯤ ꯐꯤꯂꯝꯁꯦ ꯍꯤꯠ ꯆꯠꯂꯗꯕꯅꯤ꯫ ꯏꯔꯥ, ꯀꯩꯅꯣ ꯃꯥ ꯉꯥꯡꯉꯤꯁꯤꯕꯣ? ꯃꯤꯁꯇꯔ ꯂꯐꯣꯏ! ꯑꯥꯎ, ꯇꯥꯏ, ꯇꯥꯏ, ꯇꯥꯏ꯫ ꯅꯪꯒꯤꯗꯨꯕꯨ ꯅꯝꯗꯣꯏꯔꯣ, ꯑꯩ ꯂꯥꯛꯀꯦ, ꯑꯩ ꯅꯝꯃꯣꯏꯗꯣꯏꯔꯣ? ꯂꯥꯛꯀꯦ꯫ ꯅꯪꯕꯨ ꯑꯝꯇ ꯂꯥꯛꯎꯅꯦ ꯁꯤꯗ꯫ ꯃꯤꯁꯇꯔ ꯂꯐꯣꯏ! ꯃꯤꯁꯇꯔ ꯂꯐꯣꯏ! ꯃꯃꯤꯡꯒꯁꯦ ꯀꯧꯈꯠꯂꯦ꯫ ꯅꯪ ꯐꯤꯂꯝꯁꯤꯕꯨ ꯑꯣꯏꯈꯤꯗꯣꯏꯔꯣ? ꯂꯐꯣꯏꯅꯦꯅ ꯃꯨꯁꯤꯟ ꯍꯦꯛ ꯃꯨꯔꯗꯅ꯫ ꯅꯪ ꯐꯤꯂꯝꯁꯦ ꯅꯝꯈꯤꯗꯣꯏꯔꯣ, ꯅꯝꯃꯣꯏꯗꯣꯏꯔꯣ? ꯅꯝꯅꯤꯗ, ꯁꯣꯏꯗꯅ ꯅꯝꯅꯤ꯫ ꯀꯩꯗꯧꯕꯩ ꯅꯝꯃꯣꯏꯗꯣꯏꯅꯣ? ꯃꯇꯥꯡ ꯆꯥꯅ, ꯃꯇꯥꯡ ꯆꯥꯅ ꯑꯩ ꯂꯥꯛꯑꯦꯅꯦ꯫ ꯃꯇꯥꯡ ꯆꯥꯅ, ꯃꯇꯥꯡ ꯆꯥꯅ ꯑꯩ ꯂꯥꯛꯑꯦꯅꯦ꯫ ꯃꯇꯥꯡ ꯆꯥꯅ, ꯃꯇꯥꯡ ꯆꯥꯅ ꯑꯩ ꯂꯥꯛꯑꯦꯅꯦ꯫ ꯑꯩ ꯂꯥꯛꯑꯦꯅꯦ꯫ ꯇꯥꯃꯣ, ꯉꯁꯤꯁꯤꯕꯨ ꯏꯁꯩꯒꯤ ꯁꯨꯇꯤꯡ ꯅꯠꯇ꯭ꯔꯣ? ꯑꯩ ꯏꯁꯩꯗꯣ ꯍꯤꯠ ꯆꯠꯂꯗꯝꯅꯦ꯫ ꯇꯥꯃꯣ, ꯁꯦꯟ ꯊꯨꯝꯒꯤ ꯑꯋꯥꯠ ꯑꯄꯥ ꯑꯝꯇ ꯍꯥꯏꯕꯤꯌꯨꯕ꯫ ꯃꯇꯥꯡ ꯆꯥꯅ꯫ ꯑꯣꯟꯊꯣꯛꯅ ꯃꯇꯥꯡ ꯆꯥꯈꯤꯗ꯭ꯔꯦꯗ꯫ ꯍꯦ, ꯑꯁ꯭ꯋꯥꯏꯗ ꯂꯥꯛꯑꯣ꯫ ꯇꯥꯃꯣ, ꯑꯩ ꯍꯥꯏꯒꯦ ꯂꯥꯛꯑꯣ꯫ ꯀꯩꯅꯣ ꯍꯥꯏꯁꯤꯕꯨ, ꯅꯝꯃꯔꯣꯏꯗ꯭ꯔꯣ ꯍꯥꯏꯁꯦ? ꯇꯥꯃꯣ, ꯀꯩꯅꯣ? ꯅꯝꯔꯣꯏꯗ꯭ꯔꯣ ꯍꯥꯏꯁꯦ? ꯅꯪꯕꯣ? ꯑꯩꯅ ꯅꯝꯅꯦꯗꯤ ꯅꯝꯅꯤ꯫ ꯂꯐꯣꯏ, ꯅꯪ ꯉꯁꯤ ꯅꯪ ꯕ꯭ꯔꯦ ꯕ꯭ꯔꯦ ꯃꯦꯠꯈꯥꯏꯅꯤꯀꯣ ꯅꯪ ꯉꯁꯤ꯫ ꯑꯩ ꯋꯥꯒꯦ ꯇꯥꯎ꯫ ꯀꯩꯅꯣ ꯅꯪꯅ ꯉꯟꯇꯥ ꯂꯥꯛꯀꯅꯤꯅ ꯍꯥꯏꯔꯒ ꯀꯩꯅꯣ ꯅꯪꯅ ꯊꯦꯡꯅ ꯂꯥꯛꯏꯗꯤ? ꯀꯩꯅꯣ ꯅꯪ ꯍꯦꯔꯣꯅꯤ ꯍꯥꯏꯔ ꯇꯧꯔꯤꯗꯨꯕꯨ? ꯀꯩꯅꯣ ꯑꯣꯖꯥ, ꯑꯩꯗꯤ ꯏꯁꯩ ꯁꯛꯄꯅꯦ, ꯍꯦꯔꯣꯁꯨ ꯅꯠꯁꯨ ꯅꯠꯇꯅ꯫ ꯍꯩ, ꯌꯥꯔꯣꯏꯗ꯫ ꯅꯪꯅꯦ ꯉꯁꯥꯏꯗꯩ ꯍꯦꯔꯣꯏꯅꯤꯁꯤꯅ ꯉꯥꯏꯔꯤꯁꯦ꯫ ꯍꯦꯔꯣꯅꯦꯅ ꯑꯃꯃꯨꯛ ꯂꯥꯛꯑꯝꯃꯦ, ꯑꯩꯅ ꯄꯥꯝꯗꯗꯅ ꯇꯥꯟꯊꯣꯛꯈ꯭ꯔꯦ꯫ ꯑꯩꯗꯤ ꯅꯪꯒꯤ ꯃꯥꯏꯖꯥꯎꯗꯨ ꯎꯕꯗꯒꯤ ꯍꯦꯔꯣ ꯀꯨꯝꯍꯟꯅꯦꯅ ꯍꯥꯏꯈ꯭ꯔꯕꯅꯤꯅꯦ꯫ ꯌꯥꯒꯗ꯭ꯔꯣ ꯍꯥꯏꯁꯤꯕꯣ ꯑꯣꯖꯥ? ꯍꯦ, ꯃꯥꯏꯕꯝ, ꯃꯁꯤꯗꯤ꯫ ꯂꯥ, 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 ꯅꯪ ꯍꯦꯔꯣ ꯀꯨꯝꯗꯣꯏꯅꯤ, ꯂꯥꯛꯑꯣ꯫ ꯑꯦꯛꯇꯤꯡꯒꯤ ꯋꯥꯔꯥ? ꯑꯩ ꯀꯔꯤꯝ ꯍꯩꯇꯦ, ꯇꯥꯛꯄꯤꯒꯦ ꯂꯥꯛꯑꯣ꯫ ꯑꯁ, ꯏꯟꯖꯥꯡꯅꯦꯅ ꯆꯥꯕ ꯑꯝꯇ ꯌꯥꯗ꯭ꯔꯦ꯫ ꯁꯤ ꯅꯠꯇꯗꯤ ꯑꯝꯇ ꯂꯩꯇ꯭ꯔꯕꯣ? ꯉꯥꯒ ꯑꯝꯇ ꯌꯥꯎꯗ꯭ꯔꯕꯣ? ꯀꯩꯅꯣ ꯏꯟꯖꯥꯡꯁꯤꯕꯣ? ꯉꯥ ꯆꯥꯗꯕ ꯀꯨꯏꯔꯦꯀꯣ꯫ ꯑꯉꯥꯡ ꯑꯝꯇ ꯊꯥꯔꯒ ꯉꯥ ꯈꯔ ꯂꯩꯍꯜꯂꯨꯆꯣ꯫ ꯂꯩꯁꯤ, ꯂꯩꯁꯤ꯫ ꯉꯥ ꯆꯥꯁꯤ꯫ ꯇꯥꯃꯣ ꯂꯐꯣꯏ꯫ ꯑꯩꯕꯨ ꯍꯥꯏꯖꯧ ꯍꯥꯏꯔꯗꯤ ꯍꯋꯥꯏꯗ ꯌꯥꯎꯕ ꯄ꯭ꯔꯣꯇꯤꯟꯁꯤꯒ ꯉꯥꯗ ꯌꯥꯎꯕ ꯄ꯭ꯔꯣꯇꯤꯟꯁꯤꯒ ꯑꯗꯨꯝ ꯏꯃꯥꯟ ꯃꯥꯟꯅꯕꯅꯤꯗ꯫ ꯆꯨꯝꯃꯤꯅꯦ꯫ ꯀꯩꯕ ꯍꯧꯖꯤꯛꯀꯤꯗꯣ? ꯉꯥꯗꯣ ꯂꯥꯛꯑꯒ ꯑꯩ ꯆꯥꯔꯒꯦꯀꯣ꯫ ꯍꯣꯏ, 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 ꯍꯣꯏ꯫ ꯁꯤꯗꯤ ꯑꯩ ꯆꯥꯕ ꯉꯝꯃꯔꯣꯏ꯫ ꯑꯉꯥꯡ ꯊꯥꯅꯤꯗ, ꯑꯉꯥꯡ ꯊꯥꯅꯤꯗ, ꯍꯦꯔꯣꯅꯤꯒꯤꯕꯨ꯫ ꯂꯐꯥꯡ, ꯉꯥꯒꯤ ꯃꯇꯥꯡꯗꯨꯗꯤ ꯅꯪ ꯁꯤꯜꯂꯨ꯫ ꯍꯣꯏ, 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 ꯁꯤꯟꯒꯦ, ꯁꯤꯟꯒꯦ꯫ ꯉꯥ ꯈꯔ ꯂꯩꯔꯨꯗ ꯌꯥꯗ꯭ꯔꯦ꯫ ꯑꯣꯖꯥ, ꯑꯩꯈꯣꯏ ꯉꯥ ꯆꯥꯗ꯭ꯔꯣꯕꯣ? ꯑꯩꯈꯣꯏ ꯅꯠꯇꯦꯅꯦ, ꯍꯦꯔꯣꯅꯤꯁꯤꯒꯤꯅꯤ꯫ ꯅꯪ ꯉꯥ ꯂꯩ ꯆꯠꯄꯗ ꯁꯦꯟ ꯌꯥꯎꯗꯅ ꯆꯠꯀꯗꯕꯅꯤ꯫ ꯆꯠꯂꯣ, ꯀꯗꯥꯏꯗꯅꯣ ꯐꯝꯃꯨꯔꯣ꯫ ꯑꯗꯨꯝ ꯐꯝ ꯂꯩꯊꯣꯛꯈ꯭ꯔꯣ꯫ ꯁꯨꯡꯍꯜ ꯍꯜꯂꯛꯑꯅꯨ꯫ ꯅꯪ ꯉꯥ ꯂꯩꯕ ꯆꯠꯈ꯭ꯔꯕꯅꯤꯀꯣ꯫ ꯀ꯭ꯋꯥ ꯃꯇꯨꯝ ꯆꯥꯔ ꯐꯝ ꯂꯩꯊꯣꯛ꯫ ꯀꯩꯁꯨ ꯈꯜꯂꯨꯅꯨ꯫ ꯅꯪ ꯉꯥ ꯂꯩ ꯆꯠꯈ꯭ꯔꯦꯅ ꯈꯜꯂꯝꯅꯤ꯫ ꯁꯨꯡꯍꯜ ꯍꯜꯂꯛꯑꯅꯨ꯫ ꯉꯥ ꯂꯩꯔꯣ, ꯆꯠꯂꯣ, ꯉꯥ ꯂꯩꯔꯣ꯫ ꯑꯩꯅ ꯍꯥꯏꯗꯣ ꯀꯥꯎꯅꯤ꯫ ꯀꯥꯎꯗꯅꯕ ꯇꯧ꯫ ꯉꯥ ꯂꯩꯔꯨꯔꯣꯀꯣ꯫ ꯅꯪ ꯉꯥ ꯂꯩꯔꯨꯔꯣꯀꯣ꯫ ꯑꯥ, ꯑꯣꯖꯥ꯫ ꯍꯜꯂꯛꯑꯅꯨꯀꯣ꯫ ꯑꯥ, ꯑꯣꯖꯥ꯫ ꯆꯣ, ꯆꯣ, ꯆꯣ꯫ ꯆꯣ, ꯆꯣ, ꯆꯣ꯫ ꯉꯥ ꯂꯩꯕꯗꯤ ꯆꯠꯈ꯭ꯔꯦ꯫ ꯉꯥꯗꯤ ꯆꯥꯔꯔꯣꯏ꯫